Hello guys, welcome back to my channel. ꯉꯁꯤ ꯑꯩꯅ ꯍꯥꯏꯖꯒꯗꯧꯔꯤꯕ ꯑꯁꯤ ꯃꯪꯗ ꯀꯩ ꯎꯕꯒꯤꯅꯤ꯫ ꯃꯪꯗ ꯀꯩ ꯎꯕꯁꯦ ꯑꯩꯅ ꯁꯤꯗ ꯃꯈꯜ ꯈꯔ ꯍꯥꯏꯖꯔꯝꯒꯦ꯫ ꯀꯩ ꯑꯗꯨ ꯑꯩꯈꯣꯏꯒꯤ ꯀꯟꯇ꯭ꯔꯣꯜꯗ ꯂꯩꯕ ꯑꯣꯏꯅ ꯎꯔꯒꯗꯤ ꯏꯁꯥꯒꯤ ꯑꯔꯨꯕ ꯊꯕꯛ ꯍꯥꯏꯒꯗ꯭ꯔꯥ, ꯑꯗꯒꯤ ꯗꯤꯐꯤꯀꯜꯠ ꯁꯤꯆꯨꯋꯦꯁꯟ ꯀꯌꯥ ꯑꯗꯨ ꯑꯩꯈꯣꯏꯒꯤ ꯈꯨꯠꯇ ꯂꯩ ꯍꯥꯏꯕꯒꯤ ꯃꯦꯁꯦꯖꯅꯦꯕ꯫ ꯍꯥꯏꯗꯤ ꯑꯋꯥꯕ ꯀꯌꯥ ꯑꯗꯨ ꯊꯦꯡꯅꯕꯒꯤ ꯊꯧꯅꯥ ꯍꯥꯞꯄꯤ, ꯑꯗꯨꯒꯤ ꯃꯦꯁꯦꯖ ꯑꯗꯨ ꯄꯤꯔꯤ꯫ ꯑꯗꯨꯒ ꯀꯩꯒꯨꯝꯕ ꯀꯩ ꯑꯗꯨꯅ ꯀꯤꯍꯟꯕꯒꯨꯝꯕ ꯑꯣꯏꯅ ꯎꯔꯒꯅ ꯑꯩꯈꯣꯏꯒꯤ ꯄꯨꯟꯁꯤꯗ ꯂꯩꯔꯤꯕ ꯑꯀꯤꯕ ꯈꯪꯗꯦ, ꯑꯗꯒꯤ ꯔꯤꯂꯦꯁꯟꯁꯤꯞꯇ ꯑꯦꯅꯤ ꯁꯤꯆꯨꯋꯦꯁꯟ ꯅꯠꯇ꯭ꯔꯒ ꯑꯩꯈꯣꯏꯒꯤ ꯐꯤꯂꯤꯡꯁ ꯑꯗꯨ ꯀꯤꯔꯒ ꯆꯦꯟꯕꯒꯤ ꯃꯍꯨꯠꯇ ꯑꯩꯈꯣꯏꯅ ꯍꯥꯏꯗꯤ ꯑꯦꯚꯣꯏꯠ ꯇꯧꯔꯒ ꯄꯣꯠꯇꯨꯗꯒꯤ ꯆꯦꯟꯕꯒꯤ ꯃꯍꯨꯠꯇ ꯐꯦꯁ ꯇꯧꯕꯒꯤ ꯃꯇꯝ ꯌꯧꯔꯦ, ꯑꯗꯨꯗ ꯃꯥꯌꯣꯛꯅꯕꯒꯤ ꯃꯇꯝ ꯌꯧꯔꯦ ꯍꯥꯏꯕꯒꯤ ꯃꯦꯁꯦꯖꯅꯤ꯫ ꯑꯗꯨꯒ ꯀꯩꯒꯨꯝꯕ ꯀꯩ ꯑꯗꯨ ꯌꯥꯝꯅ ꯏꯪ ꯇꯞꯄ ꯑꯣꯏꯅ ꯎꯔꯒꯅ ꯏꯁꯥꯒꯤ ꯄꯨꯟꯁꯤꯗ ꯏꯟꯗꯤꯄꯦꯟꯗꯦꯟ ꯑꯣꯏꯕ ꯄꯥꯝꯃꯛꯄꯒꯤ ꯃꯦꯁꯦꯖꯅꯦꯕ꯫ ꯍꯥꯏꯗꯤ ꯑꯩꯈꯣꯏꯗ ꯐ꯭ꯔꯤꯗꯝ ꯑꯣꯏꯅꯤꯡꯉꯛꯄꯒꯤ, ꯑꯗꯨꯒ ꯏꯁꯥꯒꯤ ꯄꯔꯁꯅꯦꯜ ꯁ꯭ꯄꯦꯁ ꯄꯥꯝꯂꯛꯄ, ꯏꯁꯥꯒꯤ ꯗꯤꯁꯤꯖꯟ ꯏꯁꯥꯅ ꯂꯧꯕ ꯉꯝꯃꯛꯄꯒꯤ ꯑꯗꯨꯒꯤ ꯃꯦꯁꯦꯖꯅꯦꯕ꯫ ꯍꯥꯏꯕꯗꯤ ꯃꯤꯒꯤ ꯃꯈꯥ ꯄꯣꯟꯗꯅ ꯊꯕꯛ ꯇꯧꯕ ꯑꯣꯏꯔꯒꯁꯨ, ꯃꯤꯒꯤ ꯃꯈꯥ ꯄꯣꯟꯗꯅ ꯇꯧꯕ, ꯑꯗꯒꯤ ꯗꯤꯁꯤꯖꯟ ꯂꯧꯕ ꯑꯣꯏꯔꯒꯁꯨ, ꯃꯤꯒꯤ ꯗꯤꯁꯤꯖꯟ, ꯍꯥꯏꯗꯤ ꯑꯩꯈꯣꯏꯅ ꯂꯧꯒꯗꯕ ꯗꯤꯁꯤꯖꯟꯗꯣ ꯃꯤꯒꯤ ꯋꯥ ꯇꯥꯔꯒ ꯂꯧꯕ ꯂꯩꯗꯅ, ꯑꯗꯨꯁꯤꯡꯗꯨ ꯅꯠꯇꯦꯕ꯫ ꯍꯥꯏꯗꯤ ꯏꯁꯥꯅ ꯈꯜꯂꯒ ꯏꯁꯥꯅ ꯇꯧꯔꯛꯄ ꯑꯗꯨꯁꯤꯡꯗꯨꯒꯤ ꯃꯇꯝ ꯌꯧꯔꯛꯑꯦ ꯍꯥꯏꯕꯒꯤ ꯃꯦꯁꯦꯖꯅꯦꯕ꯫ ꯑꯗꯨꯒ ꯀꯩꯒꯨꯝꯕ ꯀꯩ ꯑꯗꯨꯅ ꯑꯩꯈꯣꯏꯗ ꯆꯣꯡꯁꯤꯜꯂꯛꯄ ꯅꯠꯇ꯭ꯔꯒ ꯑꯦꯇꯦꯛ ꯇꯧꯕꯒꯤ ꯑꯣꯏꯅ ꯎꯔꯒꯅ, ꯑꯩꯈꯣꯏꯒꯤ ꯏꯁꯥ ꯃꯅꯨꯡꯗ ꯂꯩꯔꯤꯕ, ꯍꯥꯏꯗꯤ ꯂꯣꯠꯇꯨꯅ ꯊꯝꯂꯤꯕ ꯏꯃꯣꯁꯟ ꯈꯪꯗꯦ, ꯑꯗꯒꯤ ꯐ꯭ꯔꯁꯇ꯭ꯔꯦꯁꯟ ꯈꯪꯗꯦ, ꯑꯦꯡꯒꯔ, ꯑꯁꯥꯎꯕ ꯈꯪꯗꯦ, ꯀꯜꯂꯛꯄ ꯈꯪꯗꯦ, ꯑꯗꯨ ꯃꯌꯥꯝꯗꯨ ꯑꯩꯈꯣꯏꯅ ꯍꯥꯏꯗꯤ ꯗꯤꯜ ꯇꯧꯕꯒꯤ ꯃꯇꯝ ꯌꯧꯔꯦ ꯍꯥꯏꯕꯒꯤ ꯃꯦꯁꯦꯖꯅꯦꯕ꯫ ꯁꯤ ꯍꯥꯏꯔꯒ ꯑꯩ ꯂꯣꯏꯁꯤꯟꯖꯒꯦ꯫ Thank you guys for watching my video. Please subscribe my channel and do likes and comments.